ꯍꯧꯈꯤꯕ ꯄꯨꯡ 23 ꯑꯁꯤꯗ ꯃꯅꯤꯄꯨꯔꯗ ꯄꯥꯝꯗꯕ ꯊꯧꯗꯣꯛ ꯊꯣꯛꯇꯅꯕ ꯁꯦꯀ꯭ꯌꯨꯔꯤꯇꯤ ꯐꯣꯔꯁꯅ ꯆꯤꯡ ꯑꯃꯁꯨꯡ ꯇꯝꯗ ꯊꯤꯕ ꯍꯨꯝꯕꯒꯤ ꯊꯕꯛ ꯆꯠꯊꯈ꯭ꯔꯦ꯫ ꯁꯦꯀ꯭ꯌꯨꯔꯤꯇꯤ ꯐꯣꯔꯁꯅ ꯆꯤꯡ ꯑꯃꯁꯨꯡ ꯇꯝꯗ ꯊꯤꯕ ꯍꯨꯝꯕꯒꯤ ꯊꯕꯛ ꯆꯠꯊꯕꯗ ꯇꯦꯡꯅꯧꯄꯜ ꯗꯤꯁꯇ꯭ꯔꯤꯛꯀꯤ ꯇꯦꯡꯅꯧꯄꯜ ꯄꯤ.ꯑꯦꯁ.ꯀꯤ ꯃꯤꯠꯌꯦꯡ ꯃꯈꯥꯗ ꯃꯣꯏꯔꯥꯡꯊꯦꯜꯗꯒꯤ ꯃꯤꯑꯣꯏ ꯑꯃ ꯈꯨꯠꯂꯥꯏꯒ ꯀꯣꯟꯅꯅ ꯐꯥꯔꯦ ꯍꯥꯏꯔꯤ꯫ ꯐꯥꯔꯕ ꯃꯤꯑꯣꯏ ꯑꯗꯨꯗꯤ ꯆꯍꯤ 19ꯗ ꯉꯥꯏꯔꯤꯕ ꯅꯥꯁꯤꯡꯄꯝ ꯁꯤꯔꯣ ꯀꯧꯏ ꯍꯥꯏꯔꯤ꯫ ꯃꯤꯑꯣꯏ ꯑꯗꯨꯗꯒꯤ ꯐꯥꯒꯠꯂꯕ ꯈꯨꯠꯂꯥꯏꯁꯤꯡ ꯑꯗꯨꯗꯤ 36 ꯍꯦꯟ ꯒ꯭ꯔꯦꯅꯦꯗ 2 ꯑꯃꯗꯤ 7.62 mm ꯂꯥꯏꯞ ꯔꯥꯎꯟ 5ꯅꯤ ꯍꯥꯏꯔꯤ꯫ ꯑꯃꯔꯣꯝꯗ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯎꯆꯤꯋꯥ ꯂꯝꯍꯥꯡꯗꯒꯤ SBBL ꯒꯟ 2, 36 HE ꯍꯦꯟ ꯒ꯭ꯔꯦꯅꯦꯗ 3, YouTube ꯂꯥꯟꯆꯔ 2, Kenwood WT ꯁꯦꯠ 2, ꯃꯦꯒꯖꯤꯟ ꯌꯥꯎꯕ 9mm ꯄꯤꯁꯇꯣꯜ, ꯀꯟꯇ꯭ꯔꯤ ꯃꯦꯠ 1, ꯑꯦꯝꯌꯨꯅꯤꯁꯟ 50, ꯆꯥꯔꯖꯔ ꯒꯥꯔꯗ 1, ꯃꯦꯒꯖꯤꯟ ꯌꯥꯎꯕ SLR ꯒꯟ 1, ꯑꯃꯗꯤ ꯃꯦꯒꯖꯤꯟ ꯌꯥꯎꯕ ꯀꯥꯔꯕꯥꯏꯟ 1 ꯐꯥꯒꯠꯄ ꯉꯝꯈ꯭ꯔꯦ ꯍꯥꯏꯔꯤ꯫ ꯅꯦꯁꯅꯦꯜ ꯍꯥꯏꯋꯦ 37 ꯑꯃꯗꯤ ꯅꯦꯁꯅꯦꯜ ꯍꯥꯏꯋꯦ 2ꯗ ꯂꯝꯗꯝ ꯑꯁꯤꯒꯤ ꯇꯉꯥꯏꯐꯗꯕ ꯅꯣꯡꯃꯗ ꯆꯪꯗꯕ ꯌꯥꯗ꯭ꯔꯕ ꯄꯣꯠꯂꯝ ꯄꯨꯕ ꯒꯥꯔꯤ 258 ꯍꯥꯏꯔꯤꯕ ꯂꯝꯕꯤ ꯑꯁꯤꯗ ꯑꯄꯟꯕ ꯌꯥꯎꯗꯨꯅ ꯄꯨꯁꯤꯜꯂꯛꯈꯤ꯫ ꯃꯈꯥ ꯇꯥꯅ ꯄꯣꯠꯆꯩ ꯄꯨꯁꯤꯜꯂꯛꯅꯕ ꯈꯨꯗꯣꯡꯊꯤꯅꯤꯡꯉꯥꯏ ꯑꯣꯏꯕ ꯃꯐꯝ ꯀꯌꯥꯗꯁꯨ ꯁꯦꯀ꯭ꯌꯨꯔꯤꯇꯤ ꯐꯣꯔꯁꯅ ꯑꯀꯟꯕ ꯆꯦꯛꯁꯤꯟ ꯊꯧꯔꯥꯡ ꯂꯧꯈꯠꯈꯤ꯫ ꯃꯅꯤꯄꯨꯔꯒꯤ ꯗꯤꯁꯇ꯭ꯔꯤꯛ ꯄꯨꯝꯅꯃꯛꯇ ꯄꯥꯝꯗꯕ ꯊꯧꯗꯣꯛ ꯊꯣꯛꯇꯅꯕꯒꯤꯗꯃꯛ ꯄꯨꯟꯅ ꯆꯦꯛ ꯄꯣꯏꯟꯠ 115ꯗ ꯑꯆꯠ ꯑꯋꯣꯡꯁꯤꯡ ꯆꯦꯛ ꯇꯧꯕꯗ ꯆꯤꯡꯅꯕ ꯇꯝ ꯑꯃꯁꯨꯡ ꯆꯤꯡꯗ ꯄꯨꯟꯅ ꯃꯤꯑꯣꯏ 294 ꯐꯥꯒꯠꯇꯨꯅ ꯋꯥꯍꯪ ꯆꯠꯊꯈꯤ ꯍꯥꯏꯔꯤ꯫